ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯖꯨꯟꯇꯥꯒꯤ ꯂꯥꯟꯃꯤꯁꯤꯡꯅ ꯃꯥꯔꯒ꯭ꯋꯦꯒꯤ ꯈꯨꯡꯒꯪ ꯑꯅꯤ ꯇꯣꯝꯅ ꯃꯩ ꯊꯥꯈ꯭ꯔꯦ꯫ ꯃ꯭ꯌꯥꯟꯃꯥꯔ ꯂꯥꯟꯃꯤꯒꯤ ꯑꯄꯨꯟꯕ ꯐꯣꯔꯁ ꯑꯃ ꯑꯣꯏꯔꯤꯕ ꯃ꯭ꯌꯥꯟꯃꯥꯔ ꯑꯥꯔꯃꯤ ꯁꯣꯜꯖꯔ ꯑꯃꯁꯨꯡ ꯖꯨꯟꯇꯥ ꯑꯦꯂꯥꯏꯠꯀꯤ USOT ꯃꯤꯂꯤꯁꯤꯌꯥꯁꯤꯡꯅ ꯁꯦꯟꯇ꯭ꯔꯦꯜ ꯃ꯭ꯌꯥꯟꯃꯥꯔꯗ ꯂꯩꯕ ꯈꯨꯡꯒꯪ ꯑꯅꯤꯗ ꯔꯦꯗ ꯆꯠꯊꯗꯨꯅ ꯃꯐꯝ ꯑꯗꯨꯗ ꯂꯩꯕ ꯌꯨꯝ 200 ꯍꯦꯟꯅ ꯇꯨꯝꯅ ꯃꯩ ꯊꯥꯗꯣꯛꯈ꯭ꯔꯦ ꯍꯥꯏꯅ ꯃ꯭ꯌꯥꯟꯃꯥꯔꯒꯤ ꯂꯣꯀꯦꯜꯗꯒꯤ ꯐꯪꯕ ꯄꯥꯎ ꯑꯃꯗ ꯐꯣꯡꯗꯣꯔꯛꯂꯦ꯫ ꯃꯥꯔꯒ꯭ꯋꯦ ꯔꯤꯖꯟꯒꯤ ꯁꯍꯔ ꯑꯃ ꯑꯣꯏꯔꯤꯕ ꯄꯣꯛꯗꯒꯤ ꯈꯥꯔꯣꯝꯗ ꯃꯥꯏꯜ 18 ꯔꯣꯝ ꯆꯠꯂꯒ ꯂꯩꯕ ꯂꯦꯟ ꯌꯔ ꯑꯃꯁꯨꯡ ꯂꯦꯠꯋꯥꯟ ꯍꯜꯂ ꯀꯝꯃꯨꯅꯤꯇꯤꯁꯤꯡꯗ ꯇꯥꯕ ꯃꯐꯝ ꯑꯗꯨꯗ ꯃ꯭ꯌꯥꯟꯃꯥꯔ ꯂꯥꯟꯃꯤꯁꯤꯡ ꯑꯗꯨꯅ ꯍꯧꯈꯤꯕ ꯌꯨꯝꯁꯀꯩꯁ ꯑꯃꯁꯨꯡ ꯁꯒꯣꯜꯁꯦꯟ ꯅꯨꯃꯤꯠꯇ ꯇꯥꯔꯒꯦꯠ ꯇꯧꯗꯨꯅ ꯑꯦꯇꯦꯛ ꯑꯗꯨ ꯆꯠꯊꯗꯨꯅ ꯈꯨꯡꯒꯪ ꯑꯅꯤ ꯑꯗꯨꯒꯤ ꯌꯨꯝꯁꯤꯡ ꯇꯨꯝꯅ ꯃꯩ ꯊꯥꯈꯤꯕꯅꯤ꯫ ꯂꯦꯟ ꯌꯔꯗ ꯂꯩꯕ ꯆꯍꯤ 30 ꯔꯣꯝ ꯁꯨꯔꯕꯤ ꯅꯨꯄꯤ ꯑꯃꯅ ꯐꯣꯡꯗꯣꯔꯛꯄꯗ, ꯃ꯭ꯌꯥꯟꯃꯥꯔ ꯂꯥꯟꯃꯤꯒꯤ ꯑꯄꯨꯟꯕ ꯀꯝꯕꯥꯏꯟ ꯐꯣꯔꯁ ꯑꯗꯨꯅ ꯈꯨꯡꯒꯪ ꯑꯗꯨ ꯆꯝꯅ ꯄꯨꯟꯅ ꯂꯥꯛꯄ ꯎꯈꯤ꯫ ꯃꯇꯝ ꯑꯗꯨꯗ ꯀꯅꯥꯒꯨꯝꯕ ꯈꯔꯅ ꯊꯋꯥꯏ ꯍꯤꯡꯅꯅꯕ ꯆꯦꯜꯂꯨ ꯍꯥꯏꯅ ꯂꯥꯎꯔꯛꯄ ꯇꯥꯕꯗꯒꯤ ꯃꯈꯣꯏ ꯄꯨꯝꯅꯃꯛ ꯃꯣꯇꯣꯔ ꯕꯥꯏꯛ ꯊꯧꯗꯣꯛꯇꯨꯅ ꯊꯋꯥꯏ ꯍꯤꯡꯅꯅꯕ ꯆꯦꯟꯅꯈꯤ꯫ ꯌꯨꯝ ꯃꯩ ꯊꯥꯕꯒꯤ ꯊꯧꯗꯣꯛ ꯑꯗꯨꯒꯤ ꯃꯇꯨꯡꯗ ꯈꯨꯡꯒꯪ ꯑꯅꯤ ꯑꯗꯨꯒꯤ ꯃꯤꯑꯣꯏ 1700 ꯂꯣꯡꯒꯤ ꯃꯅꯨꯡꯗ ꯑꯉꯥꯡ 500 ꯌꯥꯎꯅ ꯊꯤꯕ ꯈꯪꯗꯅ ꯀꯣꯏꯆꯦꯟ ꯆꯦꯟꯅꯈ꯭ꯔꯦ ꯍꯥꯏꯅ ꯃꯐꯝ ꯑꯗꯨꯒꯤ ꯃꯤꯑꯣꯏꯁꯤꯡꯅ ꯐꯣꯡꯗꯣꯔꯛꯂꯤ꯫ ꯌꯨꯝꯁꯀꯩꯁ ꯅꯨꯃꯤꯠꯀꯤ ꯅꯨꯃꯤꯗꯥꯡ ꯄꯨꯡ 8 ꯂꯣꯝ ꯇꯥꯕꯗ ꯃ꯭ꯌꯥꯟꯃꯥꯔ ꯂꯥꯟꯃꯤꯒꯤ ꯇ꯭ꯔꯨꯞ ꯑꯃꯁꯨꯡ ꯄꯣꯁꯣꯇꯤ ꯃꯤꯂꯤꯁꯤꯌꯥꯒꯤ ꯃꯦꯝꯕꯔꯁꯤꯡꯅ ꯂꯦꯟ ꯌꯔꯗ ꯂꯩꯕ ꯌꯨꯝ 200 ꯔꯣꯝ ꯑꯗꯨ ꯃꯊꯪ ꯃꯊꯪ ꯃꯩ ꯊꯥꯕ ꯍꯧꯔꯛꯈꯤꯕꯅꯤ꯫ ꯃꯇꯝ ꯑꯗꯨꯗ ꯈꯨꯟꯖꯥꯁꯤꯡꯅ ꯅꯣꯡꯃꯩ ꯀꯥꯞꯄꯒꯤ ꯃꯈꯣꯜ ꯇꯥꯈꯤ, ꯑꯗꯨꯒ ꯈꯨꯟꯖꯥꯁꯤꯡ ꯑꯗꯨꯅ ꯑꯔꯥꯞꯄ ꯃꯐꯝꯗꯒꯤ ꯃꯈꯣꯏꯒꯤ ꯌꯨꯝꯁꯤꯡ ꯃꯩ ꯆꯥꯛꯄꯒꯤ ꯃꯩꯉꯥꯜ ꯎꯈꯤ ꯍꯥꯏꯅ ꯂꯦꯟ ꯌꯔꯗ ꯂꯩꯕ ꯃꯤꯑꯣꯏꯁꯤꯡꯅ ꯐꯣꯡꯗꯣꯔꯛꯈꯤ꯫ ꯃꯇꯝ ꯑꯗꯨꯗ ꯑꯀꯟꯕ ꯅꯨꯡꯁꯤꯠ ꯁꯤꯠꯂꯛꯄꯅ ꯃꯔꯝ ꯑꯣꯏꯗꯨꯅ ꯈꯨꯜ ꯑꯅꯤ ꯑꯗꯨꯗ ꯂꯩꯕ ꯌꯨꯝꯁꯤꯡ ꯇꯨꯝꯅ ꯃꯩ ꯆꯥꯛꯈꯤꯕꯅꯤ꯫ ꯃꯩ ꯆꯥꯛꯄ ꯑꯗꯨꯗ ꯈꯨꯡꯒꯪ ꯑꯅꯤ ꯑꯗꯨꯒꯤ ꯗꯣꯂꯔ ꯃꯤꯂꯤꯌꯟ 10ꯒꯤ ꯃꯃꯜ ꯑꯣꯏꯒꯗꯕ ꯐꯧ ꯆꯦꯡꯁꯤꯡ ꯑꯃꯗꯤ ꯃꯊꯣꯜ ꯑꯅꯤꯒꯤ ꯃꯍꯩ ꯃꯔꯣꯡ ꯌꯥꯎꯕ ꯌꯨꯝ ꯑꯃꯗꯤ ꯌꯨꯝꯁꯥꯁꯤꯡ, ꯋꯥꯇꯔ ꯄꯝꯞ ꯂꯣꯏꯅꯅ ꯂꯧꯎ ꯁꯤꯡꯎꯕꯗ ꯁꯤꯖꯤꯟꯅꯕ ꯈꯨꯠꯁꯨ ꯈꯨꯠꯂꯥꯏꯁꯤꯡ ꯌꯥꯎꯅ ꯇꯨꯝꯅ ꯃꯩ ꯊꯥꯈꯤꯕꯅꯤ꯫ ꯈꯨꯟꯖꯥ ꯅꯨꯄꯤ ꯑꯗꯨꯅ ꯐꯣꯡꯗꯣꯔꯛꯄꯗ, ꯉꯁꯤ ꯃꯍꯥꯛꯅ ꯊꯦꯡꯅꯔꯤꯕ ꯑꯋꯥꯕ ꯑꯁꯤ ꯃꯈꯣꯏꯁꯨ ꯅꯣꯡꯃꯗꯤ ꯁꯣꯏꯗꯅ ꯊꯦꯡꯅꯔꯛꯈꯤꯒꯅꯤ꯫ ꯃ꯭ꯌꯥꯟꯃꯥꯔꯒꯤ ꯃꯤꯂꯤꯇꯔꯤ ꯄꯣꯁꯣꯇꯤꯒꯤ ꯃꯤꯂꯤꯁꯤꯌꯥꯁꯤꯡ ꯑꯁꯤ ꯇꯝꯊꯤꯔꯕ ꯍꯤꯡꯆꯥꯕ ꯉꯥꯛꯇꯅꯤ ꯍꯥꯏꯅ ꯐꯣꯡꯗꯣꯔꯛꯈꯤ꯫ ꯃꯊꯪꯒꯤ ꯅꯨꯃꯤꯠꯇ ꯇ꯭ꯔꯨꯞꯁꯤꯡ ꯑꯃꯗꯤ ꯃꯤꯂꯤꯁꯤꯌꯥꯁꯤꯡ ꯑꯗꯨ ꯌꯥꯎ ꯁ꯭ꯇ꯭ꯔꯤꯡꯒꯤ ꯃꯅꯥꯛ ꯅꯛꯅ ꯂꯩꯕ ꯈꯨꯡꯒꯪ ꯂꯦꯠꯐꯥꯜ ꯍꯦꯂꯥꯗ ꯆꯪꯁꯤꯜꯂꯛꯈꯤ꯫ ꯃꯐꯝ ꯑꯗꯨꯗꯁꯨ ꯈꯨꯡꯒꯪ 30ꯒꯤ ꯌꯨꯝ 90 ꯔꯣꯝ ꯃꯩ ꯊꯥꯔꯝꯈꯤ ꯍꯥꯏꯅ ꯃꯐꯝ ꯑꯗꯨꯗ ꯂꯩꯕ ꯑꯦꯟꯇꯤ ꯖꯨꯟꯇꯥ ꯗꯤꯐꯦꯟꯁ ꯐꯣꯔꯁꯀꯤ ꯃꯦꯝꯕꯔ ꯑꯃꯅ ꯐꯣꯡꯗꯣꯔꯛꯈꯤ꯫ ꯂꯥꯟꯃꯤꯁꯤꯡ ꯑꯗꯨꯅ ꯈꯨꯡꯒꯪ ꯑꯗꯨꯗ ꯆꯪꯁꯤꯜꯂꯛꯄ ꯃꯇꯝꯗ 60 mm ꯁꯦꯜꯒꯤ ꯍꯦꯚꯤ ꯑꯥꯔꯇꯤꯂꯔꯤ ꯒꯟꯁꯤꯡꯅ ꯂꯦꯞꯇꯅ ꯅꯣꯡꯃꯩ ꯀꯥꯞꯁꯤꯜꯂꯛꯈꯤ꯫ ꯃꯈꯣꯏ ꯃꯊ꯭ꯋꯥꯏ ꯍꯤꯡꯅꯅꯕ ꯃꯅꯥꯛ ꯅꯛꯄ ꯆꯤꯡꯗ ꯆꯦꯟꯈꯠꯇꯨꯅ ꯂꯣꯠꯈꯤ꯫ ꯃꯇꯨꯡꯗ ꯖꯨꯟꯇꯥꯒꯤ ꯐꯣꯔꯁꯅ ꯚꯤꯂꯦꯖ ꯑꯗꯨ ꯃꯄꯨꯡ ꯐꯥꯅ ꯃꯥꯡ ꯇꯥꯛꯍꯜꯂꯝꯂꯕ ꯃꯇꯨꯡꯗ ꯍꯟꯈꯤ ꯍꯥꯏꯅ ꯃꯍꯥꯛꯅ ꯃꯈꯥ ꯇꯥꯅ ꯐꯣꯡꯗꯣꯔꯛꯈꯤ꯫ ꯅꯥꯀꯜ ꯑꯃꯔꯣꯝꯗ ꯖꯨꯟꯇꯥꯒꯤ ꯃꯥꯌꯣꯛꯇ ꯂꯥꯜꯍꯧꯕ PDFꯇ ꯀꯌꯥ ꯂꯥꯈ 3 ꯄꯤꯔꯨꯕꯒꯤ ꯃꯔꯥꯜꯗ ꯖꯤꯟ ꯃ꯭ꯌꯨ ꯖꯨꯟꯇꯥ ꯂꯩꯉꯥꯛꯅ ꯐꯥꯖꯤꯟꯈ꯭ꯔꯦ꯫ ꯃꯥꯟꯗꯂꯦꯗꯒꯤ ꯁꯣꯚꯦꯅꯤꯌꯔ ꯌꯣꯟꯕꯤ ꯖꯤꯟ ꯃ꯭ꯌꯨꯅ ꯖꯨꯟꯇꯥ ꯂꯩꯉꯥꯛꯀꯤ ꯃꯥꯌꯣꯛꯇ ꯂꯥꯜꯍꯧꯔꯤꯕ ꯂꯣꯀꯦꯜ ꯄꯤꯄꯜ ꯗꯤꯐꯦꯟꯁ ꯐꯣꯔꯁ, PDFꯀꯤ ꯃꯔꯨꯞ ꯃꯄꯥꯡ ꯑꯃꯗ ꯃꯍꯥꯛꯅ ꯀꯌꯥ ꯂꯥꯈ 3 ꯄꯤꯔꯨꯕꯒꯤ ꯃꯔꯥꯜꯗ ꯖꯨꯟꯇꯥ ꯂꯩꯉꯥꯛꯀꯤ ꯑꯦꯟꯇꯤ ꯇꯦꯔꯔ ꯂꯣꯒꯤ ꯃꯈꯥꯗ ꯃꯍꯥꯛꯄꯨ ꯐꯥꯖꯤꯟꯗꯨꯅ ꯊꯝꯈ꯭ꯔꯦ ꯍꯥꯏꯔꯤ꯫ ꯆꯍꯤ 29 ꯁꯨꯔꯕꯤ ꯖꯤꯟ ꯃ꯭ꯌꯨꯅ ꯃꯥꯟꯗꯂꯦ ꯆꯤꯡꯗ ꯃꯍꯥꯛꯀꯤ ꯑꯣꯏꯕ ꯁꯣꯚꯦꯅꯤꯌꯔꯒꯤ ꯗꯨꯀꯥꯟ ꯑꯃ ꯐꯝꯗꯨꯅ ꯂꯩꯕꯅꯤ꯫ ꯃꯍꯥꯛꯅ PDFꯀꯤ ꯃꯤꯑꯣꯏꯁꯤꯡꯗ ꯁꯦꯜ ꯄꯤꯈꯤ ꯍꯥꯏꯕ ꯄꯥꯎ ꯐꯪꯂꯕ ꯃꯇꯨꯡꯗ ꯃꯍꯥꯛꯀꯤ ꯃꯌꯨꯝ ꯑꯣꯡ ꯃꯥꯏ ꯊꯥꯔꯖꯥꯟ ꯇꯥꯎꯟꯁꯤꯞꯇ ꯐꯦꯕ꯭ꯔꯨꯋꯥꯔꯤ 14ꯗꯒꯤ ꯃꯌꯨꯝꯗ ꯐꯥꯖꯤꯟꯗꯨꯅ ꯊꯝꯂꯛꯂꯦ꯫ ꯃꯍꯥꯛ ꯐꯥꯕ ꯂꯥꯛꯄ ꯃꯇꯝꯗ ꯖꯨꯟꯇꯥꯒꯤ ꯑꯥꯔꯃꯤ ꯄꯥꯔꯁꯟ 10 ꯀꯥꯔ ꯑꯅꯤꯗ ꯂꯥꯛꯇꯨꯅ ꯃꯍꯥꯛꯄꯨ ꯐꯥꯔꯒ ꯃꯌꯨꯝꯗ ꯃꯄꯥꯟ ꯊꯣꯛꯍꯟꯗꯅ ꯊꯝꯂꯛꯈꯤꯕꯅꯤ꯫ ꯃꯥꯔꯆꯀꯤ 2ꯗ ꯃꯤꯂꯤꯇꯔꯤꯅ ꯀꯟꯇ꯭ꯔꯣꯜ ꯇꯧꯕ ꯄꯥꯎꯆꯦ ꯑꯃꯗ ꯖꯤꯟ ꯃ꯭ꯌꯨ ꯍꯥꯏꯔꯤꯕ ꯅꯨꯄꯤ ꯑꯁꯤ PDFꯀꯤ ꯃꯦꯝꯕꯔ ꯑꯣꯏꯔꯝꯕꯒꯤꯗꯃꯛ ꯐꯥꯕꯅꯤ ꯍꯥꯏꯅ ꯐꯣꯡꯗꯣꯔꯛꯈꯤ꯫ ꯆꯦꯔꯣꯜ ꯑꯗꯨꯗ ꯖꯤꯟ ꯃ꯭ꯌꯨꯅ PDFꯁꯤꯡꯗ ꯈꯨꯠꯂꯥꯏ ꯑꯃꯗꯤ ꯁꯦꯜꯒꯤ ꯇꯦꯡꯕꯥꯡ ꯄꯤ ꯍꯥꯏꯅ ꯃꯔꯥꯜ ꯁꯤꯔꯤ꯫ ꯑꯦꯟꯇꯤ ꯇꯦꯔꯣꯔꯤꯖꯝ ꯂꯣ ꯁꯦꯛꯁꯟ 50Jꯒꯤ ꯃꯈꯥꯗ ꯃꯍꯥꯛꯄꯨ ꯍꯥꯎꯁ ꯑꯦꯔꯦꯁ ꯑꯣꯏꯅ ꯐꯦꯕ꯭ꯔꯨꯋꯥꯔꯤ 14ꯗꯒꯤ ꯊꯝꯂꯛꯈꯤꯕꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯁꯤꯔꯤꯌꯥꯗ ꯑꯦꯌꯔ ꯁ꯭ꯇ꯭ꯔꯥꯏꯛ ꯑꯃꯁꯨꯡ ꯑꯦꯝꯕꯨꯁꯇ ꯃꯤꯆꯝ ꯑꯅꯤ, ꯂꯥꯟꯃꯤ 13 ꯁꯤꯔꯦ꯫ ꯏꯁꯔꯦꯜꯅ ꯅꯤꯡꯊꯧꯀꯥꯕ ꯅꯨꯃꯤꯠꯇ ꯁꯤꯔꯤꯌꯥꯒꯤ ꯀꯦꯄꯤꯇꯦꯜ ꯗꯃꯥꯁꯀꯒ ꯅꯛꯅꯅ ꯂꯩꯕ ꯃꯤꯂꯤꯇꯔꯤ ꯄꯣꯖꯤꯁꯟꯁꯤꯡ ꯇꯝꯅ ꯃꯤꯁꯥꯏꯜ ꯀꯌꯥ ꯀꯥꯞꯁꯤꯟꯈꯤꯕꯗ ꯃꯤꯆꯝ ꯑꯅꯤ ꯁꯤꯈ꯭ꯔꯦ ꯑꯃꯁꯨꯡ ꯑꯃꯥꯡ ꯑꯇꯥ ꯀꯌꯥ ꯊꯣꯛꯈ꯭ꯔꯦ ꯍꯥꯏꯅ ꯁꯤꯔꯤꯌꯥꯒꯤ ꯗꯤꯐꯦꯟꯁ ꯃꯤꯅꯤꯁꯇ꯭ꯔꯤꯅ ꯐꯣꯡꯗꯣꯛꯈ꯭ꯔꯦ꯫ ꯃꯗꯨ ꯄ꯭ꯔꯦꯁꯤꯗꯦꯟꯠ ꯕꯁꯔ ꯑꯁꯥꯗ ꯁꯧꯒꯠꯄ ꯃꯔꯨꯑꯣꯏꯕ ꯂꯩꯕꯥꯛ ꯑꯃ ꯑꯣꯏꯔꯤꯕ ꯔꯨꯁꯤꯌꯥꯅ ꯌꯨꯀ꯭ꯔꯦꯟꯗ ꯂꯥꯟꯗꯥꯕꯗꯒꯤ ꯏꯁꯔꯦꯜꯅ ꯁꯤꯔꯤꯌꯥ ꯃꯅꯨꯡꯗ ꯑꯦꯇꯦꯛ ꯆꯠꯊꯔꯛꯄ ꯑꯍꯥꯟꯕꯅꯤ꯫ ꯗꯤꯐꯦꯟꯁ ꯃꯤꯅꯤꯁꯇ꯭ꯔꯤꯒꯤ ꯁ꯭ꯇꯦꯠꯃꯦꯟꯠ ꯑꯃꯗ ꯍꯥꯏꯈꯤ ꯃꯗꯨꯗꯤ ꯌꯨꯝꯊꯪꯅꯔꯤꯕ ꯂꯦꯕꯥꯅꯟꯒꯤ ꯅꯣꯡꯊꯛꯇ ꯄꯥꯏꯈꯤꯕ ꯏꯁꯔꯦꯂꯤ ꯋꯥꯔ ꯄ꯭ꯂꯦꯟꯁꯤꯡꯅ ꯁꯤꯔꯤꯌꯥ ꯇꯝꯅ ꯃꯤꯁꯥꯏꯜ ꯀꯌꯥ ꯀꯥꯞꯁꯤꯜꯂꯛꯈꯤ꯫ ꯁꯤꯔꯤꯌꯟ ꯑꯦꯌꯔ ꯗꯤꯐꯦꯟꯁꯅ ꯃꯤꯁꯥꯏꯜ ꯑꯌꯥꯝꯕ ꯂꯃꯈꯥꯡꯗ ꯀꯥꯞꯊꯈꯤ꯫ ꯇꯧꯏꯒꯨꯝꯕꯁꯨꯡ ꯁꯤꯚꯤꯂꯤꯌꯟꯁꯤꯡ ꯑꯗꯨ ꯀꯔꯝꯅ ꯁꯤꯈꯤꯕꯅꯣ ꯅꯠꯇ꯭ꯔꯒꯅ ꯑꯇꯩ ꯃꯈꯥ ꯇꯥꯕ ꯑꯀꯨꯞꯄꯁꯤꯡꯗꯤ ꯗꯤꯐꯦꯟꯁ ꯃꯤꯅꯤꯁꯇ꯭ꯔꯤꯒꯤ ꯁ꯭ꯇꯦꯠꯃꯦꯟꯠ ꯑꯗꯨꯗ ꯄꯟꯈꯤꯗꯦ꯫ ꯏꯁꯔꯦꯜꯒꯤ ꯃꯥꯏꯀꯩꯗꯒꯤ ꯑꯦꯇꯦꯛ ꯑꯗꯨꯒꯤ ꯃꯇꯥꯡꯗ ꯀꯃꯦꯟꯠ ꯑꯃꯠꯇ ꯄꯤꯔꯛꯈꯤꯗꯦ꯫ ꯃꯍꯧꯁꯥꯅ ꯑꯁꯤꯒꯨꯝꯕ ꯑꯣꯄꯔꯦꯁꯟꯁꯤꯡ ꯏꯁꯔꯦꯜꯅ ꯑꯦꯛꯅꯣꯂꯦꯖ ꯇꯧꯗꯦ꯫ ꯇꯧꯏꯒꯨꯝꯕꯁꯨꯡ ꯁꯤꯔꯤꯌꯥꯗ ꯁꯤꯚꯤꯜ ꯋꯥꯔ ꯊꯣꯛꯂꯤꯉꯩ ꯍꯧꯈꯤꯕ ꯆꯍꯤ 10ꯒꯤ ꯃꯇꯝꯗ ꯏꯁꯔꯦꯜꯅ ꯒꯚꯔꯟꯃꯦꯟꯠꯅ ꯀꯟꯇ꯭ꯔꯣꯜ ꯇꯧꯕ ꯁꯤꯔꯤꯌꯥꯒꯤ ꯃꯐꯝ ꯀꯌꯥꯗ ꯂꯩꯕ ꯇꯥꯔꯒꯦꯠꯁꯤꯡꯗ ꯃꯤꯁꯥꯏꯜ ꯁ꯭ꯇ꯭ꯔꯥꯏꯛ ꯆꯥ ꯀꯌꯥ ꯆꯠꯊꯈꯤ꯫ ꯁꯤꯔꯤꯌꯥꯗ ꯁꯦꯀ꯭ꯌꯨꯔꯤꯇꯤ ꯀꯣꯑꯣꯔꯗꯤꯅꯦꯁꯟꯒꯤ ꯃꯇꯥꯡꯗ ꯏꯁꯔꯦꯜꯅ ꯔꯨꯁꯤꯌꯥꯒꯤ ꯃꯄꯥꯟ ꯇꯥꯡꯗꯨꯅ ꯂꯩꯔꯤ꯫ ꯂꯩꯕꯥꯛ ꯑꯁꯤꯗ ꯔꯨꯁꯤꯌꯥꯟ ꯃꯤꯂꯤꯇꯔꯤ ꯐꯣꯔꯁ ꯂꯤꯡꯅ ꯂꯩꯕꯅ ꯏꯖꯔꯦꯜꯒꯤ ꯄ꯭ꯔꯥꯏꯝ ꯃꯤꯅꯤꯁꯇꯔꯅ ꯔꯨꯁꯤꯌꯥ ꯑꯃꯁꯨꯡ ꯌꯨꯀ꯭ꯔꯦꯟꯒꯤ ꯃꯔꯛꯇ ꯃꯤꯗꯜ ꯒ꯭ꯔꯥꯎꯟ ꯊꯤꯗꯨꯅ ꯂꯩꯔꯦ꯫ ꯏꯖꯔꯦꯜꯒꯤ ꯄ꯭ꯔꯥꯏꯝ ꯃꯤꯅꯤꯁꯇꯔ ꯅꯐꯇꯥꯂꯤ ꯕꯦꯅꯦꯠꯅ ꯊꯥꯖꯅꯤꯡꯉꯥꯏ ꯑꯣꯏꯗꯕ ꯃꯑꯣꯡ ꯑꯃꯗ ꯔꯨꯁꯤꯌꯥ ꯑꯃꯁꯨꯡ ꯌꯨꯀ꯭ꯔꯦꯟꯒꯤ ꯃꯔꯛꯇ ꯋꯥꯇꯦꯝꯕꯒꯤ ꯊꯧꯗꯥꯡ ꯂꯧꯕ ꯍꯧꯈ꯭ꯔꯕꯅꯤ꯫ ꯔꯨꯁꯤꯌꯥꯅ ꯐꯦꯕ꯭ꯔꯨꯋꯥꯔꯤ 24ꯗ ꯌꯨꯀ꯭ꯔꯦꯟꯗ ꯂꯥꯟꯗꯥꯗꯨꯅ ꯍꯧꯖꯤꯛ ꯂꯥꯟ ꯑꯃ ꯊꯣꯛꯂꯛꯏ ꯃꯔꯛ ꯑꯁꯤꯗ ꯏꯖꯔꯦꯜꯅ ꯁꯤꯔꯤꯌꯥꯒꯤ ꯇꯥꯔꯒꯦꯠꯁꯤꯡ, ꯃꯔꯨꯑꯣꯏꯅ ꯀꯦꯄꯤꯇꯦꯜ ꯗꯃꯥꯁ ꯃꯅꯥꯛꯇ ꯑꯦꯇꯦꯛ ꯇꯧꯕꯁꯤ ꯅꯤꯡꯊꯧꯀꯥꯕ ꯅꯨꯃꯤꯠꯀꯤ ꯑꯁꯤꯅ ꯑꯍꯥꯟꯕꯅꯤ꯫ ꯅꯨꯃꯤꯠ ꯑꯁꯤꯗ ꯀꯦꯄꯤꯇꯦꯜ ꯃꯅꯥꯛꯇ ꯆꯠꯊꯈꯤꯕ ꯑꯇꯣꯞꯄ ꯏꯖꯔꯦꯜꯒꯤ ꯑꯦꯇꯦꯛ ꯑꯃꯗ ꯁꯤꯔꯤꯌꯥꯟ ꯂꯥꯟꯃꯤ 16ꯁꯨ ꯁꯤꯈꯤ꯫ ꯏꯖꯔꯦꯜꯅ ꯍꯥꯏꯔꯤ ꯃꯗꯨꯗꯤ ꯂꯩꯕꯥꯛ ꯑꯁꯤꯅ ꯁꯤꯔꯤꯌꯥ ꯃꯅꯨꯡꯗ ꯇꯥꯔꯒꯦꯠ ꯇꯧꯔꯤꯕ ꯑꯁꯤ ꯃꯔꯨꯑꯣꯏꯅ ꯂꯩꯕꯥꯛ ꯑꯁꯤꯒꯤ ꯁꯤꯚꯤꯜ ꯋꯥꯔꯗ ꯄ꯭ꯔꯦꯁꯤꯗꯦꯟꯠ ꯕꯥꯁꯔ ꯑꯁꯥꯗꯀꯤ ꯐꯣꯔꯁꯁꯤꯡꯗ ꯃꯇꯦꯡ ꯄꯥꯡꯂꯤꯕ ꯏꯔꯥꯟꯒ ꯃꯤꯆꯪ ꯆꯨꯡꯁꯤꯟꯅꯕ ꯂꯦꯕꯥꯅꯟꯒꯤ ꯍꯦꯖꯕꯨꯜꯂꯥꯒꯨꯝꯕ ꯃꯤꯂꯤꯁꯤꯌꯥꯁꯤꯡꯒꯤ ꯕꯦꯁꯁꯤꯡꯗꯅꯤ꯫ ꯆꯩꯔꯛ ꯑꯁꯤꯗ ꯁꯤꯔꯤꯌꯥꯒꯤ ꯁꯗꯔꯟ ꯄ꯭ꯔꯣꯚꯤꯟꯁ ꯍꯣꯝꯁꯇ ꯕꯁ ꯑꯃꯗ ꯆꯠꯊꯔꯛꯈꯤꯕ ꯑꯦꯝꯕꯨꯁꯇ ꯃꯗꯨꯗ ꯇꯣꯡꯂꯛꯄ ꯂꯥꯟꯃꯤ 13 ꯁꯤꯈ꯭ꯔꯦ ꯍꯥꯏꯅ ꯁ꯭ꯇꯦꯠ ꯃꯦꯗꯤꯌꯥ ꯔꯤꯄꯣꯔꯠꯅ ꯍꯥꯏꯔꯤ꯫ ꯍꯣꯝꯁ ꯄ꯭ꯔꯣꯚꯤꯟꯁꯀꯤ ꯈꯨꯡꯒꯪꯒꯤ ꯑꯦꯔꯤꯌꯥ ꯃꯅꯨꯡ ꯆꯟꯕ ꯄꯥꯜꯃꯤꯔꯥꯗ ꯆꯠꯊꯈꯤꯕ ꯑꯦꯝꯕꯨꯁꯇ ꯁꯤꯈꯤꯕ ꯂꯥꯟꯃꯤꯁꯤꯡ ꯑꯗꯨꯒꯤ ꯃꯅꯨꯡꯗ ꯑꯣꯐꯤꯁꯔ ꯀꯌꯥꯁꯨ ꯌꯥꯎꯈꯤ꯫ ꯇꯣꯉꯥꯟ ꯇꯣꯉꯥꯟꯕ ꯈꯨꯠꯂꯥꯏꯁꯤꯡ ꯁꯤꯖꯤꯟꯅꯗꯨꯅ ꯄꯥꯡꯊꯣꯛꯈꯤꯕ ꯇꯦꯔꯣꯔꯤꯁ ꯑꯦꯇꯦꯛ ꯑꯗꯨꯗ ꯑꯇꯩ ꯂꯥꯟꯃꯤ 18ꯁꯨ ꯑꯁꯣꯛ ꯑꯄꯟ ꯅꯪꯈꯤ ꯍꯥꯏꯅ ꯃꯦꯗꯤꯌꯥ ꯔꯤꯄꯣꯔꯠ ꯑꯗꯨꯅ ꯃꯈꯥ ꯇꯥꯔꯦ꯫ ꯆꯩꯔꯛ ꯑꯁꯤꯗ ꯑꯦꯝꯕꯨꯁ ꯑꯗꯨꯗ ꯁꯤꯈꯤꯕ ꯄꯥꯔꯁꯟ ꯃꯁꯤꯡ 15ꯅꯤ ꯍꯥꯏꯅ Syrian Observatory for Human Rightsꯅ ꯐꯣꯡꯗꯣꯛꯈ꯭ꯔꯦ꯫ Group ꯑꯁꯤꯅ ꯃꯈꯥ ꯇꯥꯅ ꯐꯣꯡꯗꯣꯛꯈꯤꯕꯗ ꯑꯁꯣꯛꯄ ꯑꯌꯥꯝꯕ ꯐꯤꯕꯝ ꯂꯨꯅ ꯂꯩꯕꯅ ꯊꯧꯗꯣꯛ ꯑꯗꯨꯗ ꯁꯤꯕ ꯃꯤ ꯃꯁꯤꯡ ꯍꯦꯟꯒꯠꯂꯛꯄ ꯌꯥꯏ꯫ ꯑꯦꯇꯦꯛ ꯑꯗꯨ ꯏꯁꯂꯥꯃꯤꯛ ꯁ꯭ꯇꯦꯠꯅ ꯍꯣꯝꯁ ꯄ꯭ꯔꯣꯚꯤꯟꯁꯀꯤ ꯂꯩꯀꯪꯂꯥꯒꯤ ꯂꯝꯗꯝꯗ ꯕꯦꯁ ꯇꯧꯕ ꯁꯤꯔꯤꯌꯟ ꯑꯥꯔꯃꯤꯒꯤ ꯃꯥꯌꯣꯛꯇ ꯄꯔꯤꯡ ꯅꯥꯏꯅ ꯆꯠꯊꯔꯛꯈꯤꯕ ꯑꯦꯇꯦꯛꯁꯤꯡꯗ ꯈ꯭ꯋꯥꯏꯗꯒꯤ ꯅꯧꯕꯅꯤ꯫ ꯅꯥꯀꯜ ꯑꯃꯔꯣꯝꯗ ꯄꯨꯇꯤꯟꯒꯤ ꯐꯣꯔꯁꯦꯁ ꯃꯥꯡ ꯇꯥꯛꯄ ꯃꯔꯝꯅ ꯂꯥꯟ ꯃꯥꯏꯊꯤꯕ ꯅꯪꯕ ꯌꯥꯏ, UK ꯇꯣꯞ ꯖꯦꯅꯔꯦꯜ꯫ ꯔꯨꯁꯤꯌꯟ ꯄ꯭ꯔꯦꯁꯤꯗꯦꯟꯠ ꯚ꯭ꯂꯥꯗꯤꯃꯤꯔ ꯄꯨꯇꯤꯟꯒꯤ ꯐꯣꯔꯁꯦꯁ ꯑꯁꯤ ꯃꯐꯝ ꯃꯔꯥꯡ ꯈꯪꯗꯕ ꯑꯃꯁꯨꯡ ꯃꯥꯡ ꯇꯥꯛꯄ ꯃꯔꯝꯅ ꯌꯨꯀ꯭ꯔꯦꯟꯗ ꯁꯣꯛꯅꯕ ꯂꯥꯟ ꯑꯁꯤ ꯃꯥꯏꯊꯤꯕ ꯅꯪꯕ ꯌꯥꯏ ꯍꯥꯏꯅ ꯌꯨꯅꯥꯏꯇꯦꯗ ꯀꯤꯡꯗꯝꯒꯤ ꯆꯤꯐ ꯑꯣꯐ ꯗꯤꯐꯦꯟꯁ ꯁ꯭ꯇꯥꯐ ꯇꯣꯅꯤ ꯔꯥꯗꯥꯀꯤꯟꯅ ꯐꯣꯡꯗꯣꯛꯈ꯭ꯔꯦ꯫ ꯔꯨꯁꯤꯌꯟ ꯂꯥꯟꯃꯤꯁꯤꯡꯁꯤ ꯃꯐꯝ ꯃꯔꯥꯡ ꯈꯪꯗ꯭ꯔꯦ ꯑꯃꯁꯨꯡ ꯃꯈꯣꯏꯒꯤ ꯂꯥꯟꯗꯥꯕꯒꯤ ꯄ꯭ꯂꯥꯟ ꯑꯗꯨ ꯃꯑꯣꯡ ꯃꯔꯤꯟ ꯇꯥꯅ ꯆꯠꯊꯗ꯭ꯔꯦ ꯍꯥꯏꯅ ꯔꯥꯗꯥꯀꯤꯟꯅ ꯐꯣꯡꯗꯣꯛꯈꯤꯕ ꯋꯥꯐꯝ ꯑꯃ ꯗꯦꯂꯤ ꯃꯦꯜꯅ ꯔꯤꯄꯣꯔꯠ ꯇꯧꯈꯤ꯫ ꯃꯥꯒꯤ ꯋꯥꯐꯝꯁꯤ ꯌꯨꯀ꯭ꯔꯦꯟꯒꯤ ꯂꯥꯟ ꯑꯁꯤ ꯀꯔꯝꯕ ꯃꯑꯣꯡꯗ ꯂꯣꯏꯁꯤꯟꯈꯤꯕ ꯌꯥꯏ ꯍꯥꯏꯕꯒꯤ ꯃꯇꯥꯡꯗ ꯉꯁꯤ ꯐꯥꯎꯕ ꯈ꯭ꯋꯥꯏꯗꯒꯤ ꯃꯔꯤꯛ ꯆꯨꯝꯕ ꯑꯃꯅꯤ ꯍꯥꯏꯅ ꯊꯥꯖꯔꯤ꯫ ꯑꯗꯨꯕꯨ ꯂꯥꯟ ꯑꯁꯤ ꯌꯥꯝꯅ ꯅꯥꯇꯩ ꯆꯥꯔꯛꯇꯕ ꯃꯑꯣꯡꯗ ꯔꯨꯁꯤꯌꯟ ꯐꯣꯔꯁꯦꯁꯅ ꯂꯥꯟꯕꯨꯡ ꯊꯥꯗꯣꯛꯇꯨꯅ ꯆꯦꯟꯕ ꯏꯃꯨꯡꯁꯤꯡꯗ ꯇꯥꯔꯒꯦꯠ ꯇꯧꯕ ꯍꯧꯈ꯭ꯔꯦ ꯍꯥꯏꯔꯤ꯫ ꯍꯧꯈꯤꯕ ꯐꯦꯕ꯭ꯔꯨꯋꯥꯔꯤ 24ꯗ ꯔꯨꯁꯤꯌꯟ ꯐꯣꯔꯁꯦꯁꯅ ꯌꯨꯀ꯭ꯔꯦꯟꯗ ꯂꯥꯟꯗꯥꯕ ꯍꯧꯕ ꯃꯇꯝꯗ ꯄꯨꯡ 24ꯒꯤ ꯃꯅꯨꯡꯗ ꯌꯨꯀ꯭ꯔꯦꯟꯒꯤ ꯀꯦꯄꯤꯇꯦꯜ ꯀꯤꯞꯇ ꯔꯨꯁꯤꯌꯟ ꯇꯦꯡꯛꯁꯤꯡ ꯊꯧꯖꯤꯟꯕ ꯍꯥꯏꯕꯁꯤ ꯁꯣꯏꯗ꯭ꯔꯕꯅꯤ ꯍꯥꯏꯅ ꯊꯥꯖꯅꯈꯤ꯫ ꯑꯗꯨꯕꯨ ꯔꯨꯁꯤꯌꯥꯒꯤ ꯂꯥꯂꯣꯡꯗ ꯃꯊꯪ ꯃꯊꯪ ꯁꯣꯏꯔꯛꯄ ꯑꯃꯁꯨꯡ ꯑꯉꯛꯄ ꯃꯑꯣꯡꯗ ꯌꯨꯀ꯭ꯔꯦꯟꯒꯤ ꯃꯤꯂꯤꯇꯔꯤꯅ ꯃꯁꯥ ꯉꯥꯛꯊꯣꯛꯂꯛꯄꯗꯒꯤ ꯍꯧꯖꯤꯛꯇꯤ ꯔꯨꯁꯤꯌꯥꯒꯤ ꯀꯦꯝꯄꯦꯟ ꯑꯁꯤ ꯀꯗꯥꯏ ꯐꯥꯎꯕ ꯃꯥꯏ ꯄꯥꯛꯂꯛꯀꯗꯧꯔꯤꯕꯅꯣ ꯍꯥꯏꯕꯗꯨ ꯆꯤꯡꯅꯕ ꯄꯣꯛꯍꯜꯂꯤ꯫ ꯕ꯭ꯔꯤꯇꯤꯁ ꯔꯣꯌꯦꯜ ꯅꯦꯚꯤꯒꯤ ꯍꯦꯗ ꯑꯣꯏꯔꯝꯕ ꯑꯃꯁꯨꯡ ꯃꯃꯥꯡ ꯆꯍꯤꯗ ꯆꯤꯐ ꯑꯣꯐ ꯗꯤꯐꯦꯟꯁ ꯁ꯭ꯇꯥꯐ ꯑꯣꯏꯅ ꯑꯦꯄꯣꯏꯟ ꯇꯧꯈꯤꯕ ꯔꯥꯗꯥꯀꯤꯟꯅ ꯐꯣꯡꯗꯣꯛꯂꯤꯕ ꯋꯥꯐꯝꯁꯤ ꯍꯧꯈꯤꯕ ꯄꯨꯡ 24 ꯑꯁꯤꯗ ꯌꯨꯀ꯭ꯔꯦꯅꯤꯌꯟ ꯐꯣꯔꯁꯦꯁꯅ ꯔꯨꯁꯤꯌꯥꯟ ꯑꯦꯌꯔꯀ꯭ꯔꯥꯐ ꯅꯤꯄꯥꯟ ꯀꯥꯞꯊꯈ꯭ꯔꯕ ꯃꯇꯨꯡꯗꯅꯤ꯫ ꯃꯁꯥꯒꯤ ꯃꯤꯂꯤꯇꯔꯤꯒ ꯌꯥꯝꯅ ꯆꯥꯟꯅꯗꯕ ꯃꯑꯣꯡꯗ ꯔꯨꯁꯤꯌꯥꯅ ꯃꯃꯥꯡꯗ ꯇꯧꯗꯕ ꯃꯑꯣꯡꯗ ꯃꯈꯣꯏꯒꯤ ꯂꯥꯟꯃꯤ 500 ꯔꯣꯝꯗꯤ ꯁꯤꯈ꯭ꯔꯦ ꯍꯥꯏꯅꯁꯨ ꯐꯣꯡꯗꯣꯔꯛꯂꯤ꯫ ꯌꯨꯀ꯭ꯔꯦꯅꯤꯌꯟ ꯗꯤꯐꯦꯟꯁ ꯃꯤꯅꯤꯁꯇ꯭ꯔꯤꯒꯤ ꯁꯣꯔꯁꯅꯗꯤ ꯔꯨꯁꯤꯌꯥꯟ ꯂꯥꯟꯃꯤ 11,000ꯒꯤ ꯃꯊꯛꯇ ꯍꯥꯠꯈ꯭ꯔꯦ ꯍꯥꯏꯅ ꯀ꯭ꯂꯦꯝ ꯇꯧꯔꯤ꯫ ꯃꯗꯨꯗ ꯅꯠꯇꯅ ꯔꯨꯁꯤꯌꯥꯒꯤ ꯑꯉꯛꯄ ꯐꯪꯅ ꯌꯥꯝꯂꯕ ꯂꯥꯟꯒꯤ ꯈꯨꯠꯂꯥꯏ ꯀꯌꯥꯁꯨ ꯊꯨꯒꯥꯏꯈ꯭ꯔꯦ ꯍꯥꯏꯅ ꯑꯀꯛꯅꯕ ꯃꯁꯤꯡ ꯄꯨꯗꯨꯅ ꯐꯣꯡꯗꯣꯛꯂꯤ꯫ ꯗꯦꯂꯤ ꯃꯦꯜꯒꯤ ꯔꯤꯄꯣꯔꯠ ꯑꯗꯨꯒꯤ ꯃꯇꯨꯡ ꯏꯟꯅ ꯔꯨꯁꯤꯌꯥꯒꯤ ꯃꯐꯝꯗ ꯌꯥꯝꯅ ꯅꯤꯡꯍꯟꯅꯕ ꯊꯧꯗꯣꯛ ꯑꯣꯏꯅ ꯔꯨꯁꯤꯌꯥꯟ ꯃꯤꯂꯤꯇꯔꯤ ꯚꯦꯍꯤꯀꯜ 100 ꯀꯌꯥ ꯑꯃꯁꯨꯡ ꯂꯥꯟꯃꯤ 15,000 ꯔꯣꯝ ꯌꯨꯀ꯭ꯔꯦꯟꯗ ꯆꯪꯁꯤꯜꯂꯛꯂꯕ ꯃꯇꯨꯡꯗ ꯃꯈꯥ ꯆꯠꯄꯁꯨ ꯌꯥꯗꯕ ꯑꯃꯁꯨꯡ ꯍꯟꯕꯁꯨ ꯌꯥꯗꯕ ꯐꯤꯕꯝꯗ ꯂꯩꯈ꯭ꯔꯦ ꯍꯥꯏꯔꯤ꯫ ꯑꯋꯥꯕ ꯇꯥꯔꯕ ꯇꯦꯡꯛ, ꯃꯤꯁꯥꯏꯜ ꯕꯦꯇꯔꯤ ꯑꯃꯁꯨꯡ ꯑꯥꯔꯝ ꯄꯥꯔꯁꯟ ꯀꯦꯔꯤꯌꯔꯁꯤꯡꯅ ꯁꯥꯕ ꯀꯂꯝ ꯑꯗꯨ ꯄꯨꯇꯤꯟꯅ ꯌꯨꯀ꯭ꯔꯦꯟꯒꯤ ꯀꯦꯄꯤꯇꯦꯜ ꯀꯤꯞ ꯀꯣꯏꯁꯤꯜꯂꯒ ꯌꯨꯀ꯭ꯔꯦꯅꯤꯌꯟꯁꯤꯡꯕꯨ ꯅꯝꯊꯅꯕꯒꯤꯗꯃꯛ ꯑꯦꯇꯦꯛ ꯇꯧꯅꯅꯕ ꯊꯥꯖꯤꯜꯂꯛꯈꯤꯕꯅꯤ ꯍꯥꯏꯔꯤ꯫ ꯍꯧꯖꯤꯛꯇꯤ ꯌꯨꯀ꯭ꯔꯦꯅꯤꯌꯟ ꯇ꯭ꯔꯨꯞꯁꯤꯡꯅ ꯑꯉꯛꯄ ꯃꯑꯣꯡꯗ ꯉꯥꯛꯊꯣꯔꯛꯄꯗꯒꯤ ꯄꯨꯇꯤꯟꯒꯤ ꯊꯧꯔꯥꯡ ꯀꯤꯞ ꯈꯨꯗꯨꯝ ꯆꯟꯕ ꯑꯗꯨ ꯌꯥꯝꯗ꯭ꯔꯕꯗ ꯊꯥ ꯑꯃꯗꯤ ꯆꯣꯟꯊꯔꯒꯅꯤ ꯍꯥꯏꯅ UKꯒꯤ ꯃꯤꯂꯤꯇꯔꯤ ꯁꯣꯔꯁꯁꯤꯡꯅ ꯍꯥꯏꯈꯤ꯫ ꯑꯗꯨꯕꯨ ꯌꯨꯅꯥꯏꯇꯦꯗ ꯀꯤꯡꯗꯝ, ꯌꯨꯅꯥꯏꯇꯦꯗ ꯁ꯭ꯇꯦꯠꯁ ꯑꯃꯁꯨꯡ ꯑꯇꯩ ꯋꯥꯔꯜ ꯄꯥꯋꯔꯁꯤꯡꯅ ꯔꯨꯁꯤꯌꯥꯒꯤ ꯃꯥꯌꯣꯛꯇ ꯁꯔꯨ ꯁꯣꯛꯅ ꯁꯦꯡꯁꯟ ꯊꯝꯖꯤꯟꯈꯤꯕ ꯃꯔꯝꯅ ꯔꯨꯁꯤꯌꯥꯅ ꯃꯗꯨꯒꯤ ꯃꯇꯝ ꯊꯥ ꯑꯃꯔꯣꯝ ꯑꯗꯨ ꯐꯥꯎꯕ ꯃꯤꯂꯤꯇꯔꯤ ꯀꯦꯝꯄꯦꯟ ꯃꯈꯥ ꯆꯠꯊꯕ ꯉꯝꯒꯗ꯭ꯔꯥ ꯍꯥꯏꯕꯁꯤ ꯍꯪꯕ ꯌꯥꯕ ꯋꯥꯍꯪ ꯑꯣꯏꯔꯛꯂꯤ꯫ ꯔꯨꯁꯤꯌꯥꯅ ꯌꯨꯀ꯭ꯔꯦꯟ ꯈꯨꯗꯨꯝ ꯆꯟꯁꯤꯟꯕ ꯍꯥꯏꯕꯁꯤ ꯁꯣꯏꯗꯅ ꯊꯣꯛꯂꯒꯗꯕ ꯊꯧꯗꯣꯛ ꯑꯣꯏꯕ꯭ꯔꯥ ꯍꯥꯏꯅ BBCꯅ ꯍꯪꯕꯗ, ꯔꯥꯗꯥꯀꯤꯟꯅ ꯔꯨꯁꯤꯌꯥꯒꯤ ꯂꯥꯟꯗꯥꯕ ꯃꯇꯧ ꯑꯁꯤ ꯃꯑꯣꯡ ꯃꯔꯤꯟ ꯇꯥꯅ ꯆꯠꯊꯗ꯭ꯔꯦ, ꯃꯔꯝ ꯑꯗꯨꯅ ꯃꯗꯨ ꯊꯥꯖꯗꯦ ꯍꯥꯏꯅ ꯐꯣꯡꯗꯣꯛꯈꯤ꯫ ꯔꯨꯁꯤꯌꯥ ꯑꯋꯥꯕ ꯇꯥꯔꯦ, ꯔꯨꯁꯤꯌꯥ ꯑꯁꯤ ꯇꯣꯈꯥꯏꯅ ꯇꯥꯕ ꯄꯥꯋꯔ ꯑꯃ ꯑꯣꯏꯔꯦ꯫ ꯅꯨꯃꯤꯠ 10ꯅꯤꯒꯤ ꯃꯃꯥꯡꯗ ꯑꯣꯏꯔꯝꯕ ꯁꯛꯇꯤ ꯂꯩꯕ ꯂꯩꯕꯥꯛ ꯑꯗꯨ ꯅꯠꯇ꯭ꯔꯦ꯫ ꯔꯨꯁꯤꯌꯥꯟ ꯐꯣꯔꯁꯦꯁꯀꯤ ꯃꯔꯨꯑꯣꯏꯕ ꯈꯔꯗꯤ ꯌꯨꯀ꯭ꯔꯦꯅꯤꯌꯟ ꯐꯣꯔꯁꯦꯁꯅ ꯍꯥꯠꯇꯣꯛꯈ꯭ꯔꯦ ꯍꯥꯏꯅ ꯔꯥꯗꯥꯀꯤꯟꯅ ꯍꯥꯏꯈꯤ꯫ ꯃꯁꯤꯗ ꯅꯠꯇꯅ ꯔꯨꯁꯤꯌꯥꯒꯤ ꯈꯨꯠꯂꯥꯏ ꯃꯦꯟꯇꯦꯅꯦꯟꯁ ꯋꯥꯠꯄ ꯑꯃꯁꯨꯡ ꯃꯈꯣꯏꯒꯤ ꯈꯨꯠꯂꯥꯏ ꯌꯥꯔꯛꯇꯕ ꯀꯌꯥꯁꯨ ꯎꯕ ꯐꯪꯂꯤ꯫ ꯃꯈꯣꯏꯁꯦ ꯄ꯭ꯔꯤꯊꯤꯕꯤꯒꯤ ꯑꯅꯤꯁꯨꯕ ꯂꯥꯟꯖꯥꯎ ꯃꯇꯨꯡꯗ ꯃꯁꯤꯒꯤ ꯊꯥꯛꯁꯤ ꯌꯧꯅ ꯑꯃꯨꯛꯇ ꯑꯣꯄꯔꯦꯠ ꯇꯧꯗ꯭ꯔꯤ, ꯑꯗꯨꯒ ꯃꯁꯤꯒꯤ ꯑꯣꯄꯔꯦꯁꯟ ꯑꯁꯤꯗꯤ ꯑꯉꯛꯄ ꯂꯨꯕ ꯍꯥꯏꯕꯗꯨ ꯑꯣꯏꯔꯦ ꯍꯥꯏꯅ UKꯒꯤ ꯇꯣꯞ ꯑꯣꯐꯤꯁꯤꯌꯦꯜ ꯑꯁꯤꯅ ꯃꯈꯥ ꯇꯥꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯐꯦꯛ ꯗꯣꯀꯨꯃꯦꯟꯠꯁꯤꯡ ꯁꯤꯖꯤꯟꯅꯔꯒ ꯊꯕꯛ ꯇꯧꯔꯝꯕ ꯑꯣꯖꯥ ꯇꯔꯃꯤꯅꯦꯠ ꯇꯧꯈ꯭ꯔꯦ꯫ ꯄ꯭ꯔꯥꯏꯚꯦꯠ ꯄ꯭ꯔꯥꯏꯃꯥꯔꯤ ꯑꯦꯖꯨꯀꯦꯁꯟ ꯗꯤꯄꯥꯔꯠꯃꯦꯟꯠꯇ ꯆꯍꯤ 16 ꯊꯕꯛ ꯇꯧꯔꯛꯂꯕ ꯅꯨꯄꯥ ꯑꯃ ꯃꯍꯥꯛꯀꯤ ꯗꯣꯀꯨꯃꯦꯟꯠꯁꯤꯡ ꯁꯦꯝꯖꯤꯟ ꯁꯥꯖꯤꯟꯕꯁꯤꯡꯅꯤ ꯍꯥꯏꯅ ꯈꯪꯂꯛꯄꯗꯒꯤ ꯇꯔꯃꯤꯅꯦꯠ ꯇꯧꯈ꯭ꯔꯦ꯫ ꯃꯤꯑꯣꯏ ꯑꯗꯨ ꯎꯠꯇꯔ ꯄ꯭ꯔꯗꯦꯁꯀꯤ ꯐꯤꯔꯣꯖꯥꯕꯥꯗ ꯗꯤꯁꯇ꯭ꯔꯤꯛꯀꯤ ꯃꯗꯟꯄꯨꯔ ꯕ꯭ꯂꯣꯛꯇ ꯂꯩꯕ ꯄ꯭ꯔꯥꯏꯃꯥꯔꯤ ꯁ꯭ꯀꯨꯜ ꯑꯃꯗ ꯄ꯭ꯔꯤꯟꯁꯤꯄꯥꯜ ꯑꯣꯏꯅ ꯊꯕꯛ ꯇꯧꯔꯝꯕꯅꯤ꯫ ꯕꯦꯁꯤꯛ ꯁꯤꯈ꯭ꯌꯥ ꯑꯙꯤꯀꯥꯔꯤ, BSAꯅ ꯐꯦꯛ ꯑꯣꯖꯥ ꯑꯗꯨꯒꯤ ꯃꯥꯌꯣꯛꯇ FIR register ꯇꯧꯅꯅꯕ ꯑꯣꯔꯗꯔ ꯇꯧꯈꯤ꯫ ꯑꯣꯐꯤꯁꯤꯌꯦꯜ ꯁꯣꯔꯁꯁꯤꯡꯒꯤ ꯃꯇꯨꯡ ꯏꯟꯅ, ꯄ꯭ꯔꯥꯏꯃꯥꯔꯤ ꯑꯦꯖꯨꯀꯦꯁꯟ ꯗꯤꯄꯥꯔꯠꯃꯦꯟꯠꯀꯤ ꯑꯣꯖꯥꯁꯤꯡꯒꯤ ꯑꯦꯄꯣꯏꯟꯠꯃꯦꯟꯠꯀꯤ ꯃꯇꯥꯡꯗ ꯁ꯭ꯄꯦꯁꯤꯌꯦꯜ ꯇꯥꯁ꯭ꯛ ꯐꯣꯔꯁꯅ ꯏꯟꯚꯦꯁꯇꯤꯒꯦꯁꯟ ꯆꯠꯊꯕꯗ ꯃꯦꯇꯔ ꯑꯁꯤ ꯈꯪꯂꯛꯈꯤꯕꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫